ꯃꯌꯥꯝ, ꯑꯩ ꯉꯁꯤ ꯁꯤꯜꯚꯔ ꯖꯨꯕꯤꯂꯤꯗ ꯃꯅꯤꯄꯨꯔꯗ ꯂꯩꯈꯤꯗꯕ 2001ꯗ ꯃꯈꯣꯏ 18ꯒꯤ ꯃꯐꯝꯗ ꯑꯩꯈꯣꯏ ꯁꯤꯜꯚꯔ ꯖꯨꯕꯤꯂꯤꯒꯤ ꯃꯩꯔꯥ ꯄꯥꯏꯕꯤ ꯑꯃꯗꯤ ꯅꯤꯡꯊꯦꯝꯈꯣꯡ ꯀꯪꯂꯥ ꯂꯣꯛꯇꯣꯟ ꯂꯩꯀꯥꯏ ꯑꯩꯈꯣꯏ ꯑꯄꯨꯟꯕ ꯃꯩꯔꯥ ꯄꯥꯏꯕꯤꯅ ꯁꯤꯜ ꯂꯥꯡꯗꯨꯅ ꯍꯩꯀꯠ ꯂꯩꯀꯠ ꯇꯝꯖꯗꯨꯅ ꯃꯈꯣꯏꯒꯤ ꯑꯥꯠꯃꯥꯗꯨ ꯏꯁꯣꯔꯒꯤ ꯃꯐꯝꯗ ꯅꯨꯡꯉꯥꯏ ꯌꯥꯏꯐꯅ ꯂꯩꯅꯕꯒꯤꯗꯃꯛꯇ ꯊꯧꯔꯥꯡ ꯑꯃ ꯇꯧꯖꯔꯤ꯫ ꯑꯗꯨ ꯍꯧꯖꯤꯛ ꯇꯧꯕ ꯑꯩ ꯆꯠꯆꯔꯤ꯫ ꯍꯧꯖꯤꯛ ꯁꯤꯜꯚꯔꯗ ꯃꯐꯝ ꯌꯧꯔꯦ, ꯊꯧꯔꯝ ꯄꯥꯡꯊꯣꯛꯄ ꯃꯐꯝꯗ ꯖꯨꯕꯤꯂꯤ ꯌꯧꯔꯦ ꯃꯌꯥꯝ꯫ ꯅꯪ ꯀꯟꯇ꯭ꯔꯣꯜ ꯂꯩꯌꯦꯅ꯫ ꯃꯌꯥꯝ ꯄꯤꯖꯅꯕ ꯈꯨꯃꯟꯒꯤ ꯑꯩꯈꯣꯏ ꯑꯩꯒꯥ꯫ 10:30 ꯇꯥꯔꯦ꯫ ꯃꯃꯤꯡ ꯍꯥꯏꯔꯛꯑꯣ꯫ ꯑꯩꯒꯥꯒꯤ ꯃꯃꯤꯡ ꯍꯥꯏꯔꯣ, ꯀꯔꯤ ꯍꯥꯏꯕ? ꯍꯥ? ꯒꯨꯅꯥꯙꯔ ꯁꯔꯃ꯫ ꯇꯥꯗ꯭ꯔꯦ꯫ ꯒꯨꯅꯥꯙꯔ ꯁꯔꯃ꯫ ꯒꯨꯅꯥꯙꯔ ꯁꯔꯃ꯫ ꯑꯩꯒꯥꯁꯦ ꯈꯨꯃꯟꯒꯤꯅꯤ꯫ ꯑꯩꯒꯥꯅ ꯑꯩꯈꯣꯏꯁꯤ ꯉꯁꯤ ꯇꯥꯡ 18 ꯖꯨꯟꯒꯤ ꯄ꯭ꯔꯣꯒ꯭ꯔꯥꯝꯁꯤꯒ ꯃꯌꯥꯝ ꯄꯤꯖꯅꯕ ꯈꯦꯆ꯭ꯔꯤ ꯑꯃꯗꯤ ꯉꯧꯈꯣꯡꯒ ꯀꯟꯅ ꯍꯧꯅ ꯈꯣꯠꯅ ꯊꯣꯡꯉꯤꯁꯦ꯫ ꯌꯦꯡꯉꯣ ꯃꯌꯥꯝ꯫ ꯀꯧꯁꯤꯟꯖꯕꯒꯤ ꯇꯥꯟꯖꯥꯗꯨ ꯂꯧꯖꯒꯦ꯫ ꯉꯁꯤ ꯖꯨꯟꯒꯤ ꯇꯥꯡ 18, ꯏꯪ 2025, 24ꯁꯨꯕ The Great June Uprising Unity Day Observation Program ꯑꯁꯤꯒꯤ ꯃꯤꯐꯝ ꯃꯄꯨ ꯑꯣꯏꯕꯤꯅꯕꯒꯤꯗꯃꯛ ꯃꯤꯡ ꯑꯣꯏꯅ ꯍꯪꯒꯠꯆꯔꯕꯗ R.K. ꯁꯅꯥꯍꯜ ꯁꯤꯡ, ꯄ꯭ꯔꯦꯁꯤꯗꯦꯟꯠ ꯑꯊꯧꯕ ꯅꯤꯡꯁꯤꯡ ꯂꯨꯞꯄꯨ, ꯗꯥꯏꯁꯇ ꯀꯧꯁꯤꯟꯖꯔꯤ꯫ ꯃꯊꯪꯗ ꯂꯝꯗꯝ ꯑꯁꯤꯒꯤ ꯍꯦꯟꯗꯣꯛ ꯊꯣꯏꯗꯣꯛꯅ ꯏꯀꯥꯏ ꯈꯨꯝꯅꯕꯗ ꯃꯇꯤꯛ ꯆꯥꯔꯕ ꯑꯦꯛꯁ GB president ꯑꯣꯏꯕꯤꯔꯝꯕ ꯃꯤꯡ ꯑꯣꯏꯅ ꯍꯪꯒꯠꯆꯔꯕꯗ K. ꯍꯦꯔꯥꯃꯅꯤ ꯁꯤꯡꯍꯕꯨꯁꯨ ꯄ꯭ꯔꯦꯁꯤꯗꯤꯌꯝ ꯃꯦꯝꯕꯔ ꯑꯣꯏꯅ ꯗꯥꯏꯁꯇ ꯀꯧꯁꯤꯟꯖꯔꯤ꯫ ꯃꯊꯪꯗ H. ꯕ꯭ꯔꯖꯙꯟ ꯁꯤꯡ, ꯄꯣꯊꯥꯔꯕ ꯄꯨꯂꯤꯁ ꯁꯥꯔꯚꯤꯁ, ꯃꯍꯥꯛꯄꯨꯁꯨ ꯗꯥꯏꯁꯇ ꯀꯧꯁꯤꯟꯖꯔꯤ꯫ ꯃꯊꯪꯗ ꯀꯦ ꯑꯔꯨꯅꯥ ꯗꯦꯕꯤ, ꯑꯣꯜ ꯑꯁꯥꯝ ꯃꯅꯤꯄꯨꯔꯤ ꯋꯤꯃꯦꯟ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯒꯤ ꯄ꯭ꯔꯦꯁꯤꯗꯦꯟꯠ, ꯏꯅꯦꯕꯨꯁꯨ ꯗꯥꯏꯁꯇ ꯀꯧꯁꯤꯟꯖꯔꯤ꯫ ꯃꯊꯪꯗ ꯑꯥꯔ ꯀꯦ ꯅꯟꯗꯔꯥꯅꯤ ꯗꯦꯕꯤ, ꯏꯆꯦꯟꯁꯤꯕꯨꯁꯨ ꯗꯥꯏꯁꯇ ꯂꯦꯡꯁꯤꯟꯕꯤꯔꯛꯅꯕꯒꯤꯗꯃꯛ ꯀꯧꯁꯤꯟꯖꯔꯤ꯫ ꯃꯊꯪꯗ ꯏꯅꯦ ꯀꯕꯣꯛꯂꯩ ꯗꯦꯕꯤꯕꯨꯁꯨ ꯗꯥꯏꯁꯇ ꯂꯦꯡꯁꯤꯟꯕꯤꯔꯛꯅꯕꯒꯤꯗꯃꯛ ꯅꯤꯡꯁꯤꯡꯖꯔꯤ꯫ ꯃꯊꯪꯗ ꯑꯩꯈꯣꯏꯒꯤ ꯀꯕꯨꯏ ꯁꯦꯂꯣꯏ ꯔꯣꯡꯃꯩ ꯏꯆꯦꯕꯨꯁꯨ ꯗꯥꯏꯁꯇ ꯂꯦꯡꯁꯤꯟꯕꯤꯅꯕꯒꯤꯗꯃꯛ ꯀꯧꯁꯤꯟꯖꯔꯤ꯫ ꯃꯊꯪꯗ ꯏꯆꯦ ꯒꯤꯇꯨ ꯗꯦꯕꯤ ꯂꯦꯡꯁꯤꯟꯕꯤꯔꯛꯅꯕꯒꯤꯗꯃꯛ ꯀꯧꯁꯤꯟꯖꯔꯤ꯫ ꯃꯊꯪꯗ ꯏꯌꯥꯝꯕ ꯅꯕꯀꯤꯁꯣꯔ ꯁꯤꯡꯍꯕꯨꯁꯨ ꯗꯥꯏꯁꯇ ꯂꯦꯡꯁꯤꯟꯕꯤꯔꯛꯅꯕꯒꯤꯗꯃꯛ ꯍꯧꯖꯤꯛ ꯄ꯭ꯔꯦꯁꯤꯗꯤꯌꯝ ꯃꯦꯝꯕꯔꯁꯤꯡꯕꯨ ꯏꯀꯥꯏ ꯈꯨꯝꯅꯕ ꯎꯠꯆꯕꯒꯤ ꯇꯥꯟꯖꯥ ꯑꯗꯨ ꯂꯧꯖꯒꯦ꯫ ꯉꯁꯤꯒꯤ ꯃꯤꯐꯝ ꯃꯄꯨ ꯑꯣꯏꯕꯤꯔꯤꯕ ꯖꯥꯃꯨꯡ ꯑꯥꯔ ꯀꯦ ꯁꯅꯥꯍꯜꯕꯨ ꯏꯀꯥꯏ ꯈꯨꯝꯅꯕꯒꯤ ꯇꯥꯟꯖꯥꯗꯨ ꯂꯧꯃꯤꯟꯅꯁꯤ꯫ ꯃꯊꯪꯗ ꯄ꯭ꯔꯦꯁꯤꯗꯤꯌꯝ ꯃꯦꯝꯕꯔ ꯈꯨꯗꯤꯡꯃꯛꯄꯨ ꯃꯊꯪ ꯃꯅꯥꯎ ꯅꯥꯏꯅ ꯏꯀꯥꯏ ꯈꯨꯝꯅꯕ ꯎꯠꯄꯤꯅꯕꯒꯤꯗꯃꯛ ꯁꯤꯟꯖ ꯂꯥꯡꯖꯔꯤꯕ ꯏꯆꯟꯁꯤꯡꯒꯤ ꯃꯐꯝꯗ ꯅꯤꯡꯁꯤꯡꯖꯔꯤ꯫ ꯃꯅꯤꯄꯨꯔ ꯆꯅꯨꯔꯥ ꯂꯝꯖꯤꯡ ꯂꯨꯞꯀꯤ ꯑꯦꯗꯚꯥꯏꯖꯔ ꯃꯤꯡ ꯑꯣꯏꯅ ꯍꯪꯒꯠꯆꯔꯕꯗ ꯑꯣꯖꯥ ꯁꯨꯕꯥꯁ ꯑꯃꯗꯤ ꯑꯣꯖꯥ ꯔꯥꯖ, ꯑꯗꯨꯒ ꯂꯈꯤꯄꯨꯔ ꯈꯨꯃꯟꯗꯒꯤ ꯂꯦꯡꯕꯤꯔꯛꯄ ꯏꯌꯥꯝꯕ ꯄ꯭ꯔꯗꯤꯞꯄꯨ ꯏꯀꯥꯏ ꯈꯨꯝꯅꯕꯒꯤ ꯈꯨꯗꯣꯡꯆꯥꯕꯗꯨ ꯂꯧꯖꯒꯦ꯫ ꯈꯨꯕꯥꯛ ꯈꯛꯇꯪ ꯂꯥꯎ ꯂꯥꯎ ꯄꯤꯔꯣ꯫ ꯊꯥꯒꯠꯆꯔꯤ꯫ ꯑꯩꯈꯣꯏ ꯍꯧꯖꯤꯛ ꯉꯁꯤꯒꯤ ꯊꯧꯔꯝ ꯄꯔꯦꯡ ꯑꯁꯤꯒꯤ welcome address ꯊꯝꯕꯤꯅꯕꯒꯤꯗꯃꯛ ꯏꯆꯦ ꯅꯣꯃꯤꯇꯥ ꯗꯦꯕꯤꯕꯨ ꯀꯧꯁꯤꯟꯖꯔꯤ꯫ ꯑꯍꯥꯟꯕꯃꯛꯇꯗ ꯂꯦꯡꯕꯤꯔꯛꯂꯤꯕ ꯈ꯭ꯋꯥꯏ ꯃꯌꯥꯝꯕꯨ ꯇꯔꯥꯝꯅ ꯑꯣꯛꯆꯕꯒ ꯂꯣꯏꯅꯅ ꯑꯩꯅ ꯏꯀꯥꯏ ꯈꯨꯝꯅꯕ ꯎꯠꯆꯔꯤ꯫ ꯉꯁꯤꯒꯤ ꯆꯤꯡ ꯂꯦꯝꯅꯕ ꯅꯨꯃꯤꯠ, ꯖꯨꯟꯒꯤ ꯇꯥꯡ 18, ꯏꯪꯁꯣꯛ 2025, ꯌꯥꯏꯐꯔꯕ ꯅꯨꯃꯤꯠ ꯑꯁꯤꯗ, ꯉꯁꯤꯒꯤ ꯃꯃꯥꯡꯗ 2001, ꯏꯪꯁꯣꯛ 2001ꯗ ꯏꯃꯥ ꯂꯩꯕꯥꯛ ꯃꯅꯤꯄꯨꯔ ꯀꯟꯅꯕꯒꯤꯗꯃꯛꯇ ꯊꯋꯥꯏ ꯄꯤꯈꯝꯅꯈ꯭ꯔꯕ ꯑꯗꯨꯒꯨꯝꯕ ꯃꯌꯥꯝꯕꯨ ꯏꯀꯥꯏ ꯈꯨꯝꯅꯕ ꯎꯠꯄꯒꯤ ꯊꯧꯔꯝ ꯑꯁꯤꯗ ꯁꯔꯨꯛ ꯌꯥꯕꯤꯒꯅꯤ ꯍꯥꯏꯅ ꯂꯦꯡꯕꯤꯔꯛꯂꯤꯕ ꯈ꯭ꯋꯥꯏ ꯈꯨꯗꯤꯡꯃꯛꯄꯨ ꯏꯀꯥꯏ ꯈꯨꯝꯅꯕꯒ ꯂꯣꯏꯅꯅ ꯑꯍꯥꯟꯕꯗ ꯇꯔꯥꯝꯅ ꯑꯣꯛꯆꯔꯤ꯫ ꯂꯣꯏꯅ ꯂꯣꯏꯅꯅ ꯉꯁꯤꯒꯤ ꯊꯧꯔꯝ ꯑꯁꯤꯒꯤ ꯃꯄꯨꯡ ꯐꯥꯍꯟꯕꯤꯅꯕꯒꯤꯗꯃꯛꯇ ꯍꯥꯏꯖꯔꯨꯕꯗ ꯍꯔꯥꯎ ꯍꯔꯥꯎꯅ ꯁꯔꯨꯛ ꯌꯥꯒꯅꯤ ꯍꯥꯏꯗꯨꯅ ꯂꯦꯡꯕꯤꯔꯛꯂꯤꯕ ꯑꯩꯈꯣꯏꯒꯤ ꯃꯤꯡ ꯑꯣꯏꯅ ꯄꯟꯖꯔꯕꯗ ꯈꯨꯟ ꯑꯁꯤꯒꯤ, ꯁꯤꯔꯕꯥꯔ ꯈꯨꯟ ꯑꯁꯤꯒꯤ ꯃꯃꯤꯡ ꯂꯩꯔꯕ, ꯍꯥꯟꯅꯗꯒꯤꯁꯨ ꯀꯌꯥꯔꯛ GP president ꯑꯣꯏꯕꯤꯈ꯭ꯔꯕ, ꯇꯥꯔꯝ ꯑꯅꯤ ꯑꯍꯨꯝꯂꯛ GP president ꯑꯣꯏꯕꯤꯈ꯭ꯔꯕ, ꯃꯌꯥꯝꯅ ꯁꯛ ꯈꯪꯅꯔꯕ, ꯑꯩꯈꯣꯏꯅ ꯖꯥꯃꯨꯡ ꯍꯥꯏꯔ ꯈꯪꯅꯔꯕ ꯖꯥꯃꯨꯡ ꯁꯅꯥꯍꯜ ꯉꯁꯤꯒꯤ ꯄ꯭ꯔꯦꯁꯤꯗꯦꯟꯠꯀꯤ ꯐꯝꯐꯝ ꯂꯥꯡꯗ ꯂꯦꯡꯁꯤꯟꯕꯤꯌꯨ ꯍꯥꯏꯕꯗ ꯌꯥꯝꯕꯨꯡꯅ ꯍꯔꯥꯎ ꯍꯔꯥꯎ ꯌꯥꯕꯤꯔꯕꯒꯤꯗꯃꯛꯇ ꯌꯥꯝꯕꯨꯡꯕꯨ ꯇꯔꯥꯝꯅ ꯑꯣꯛꯆꯕꯒ ꯂꯣꯏꯅꯅ ꯃꯌꯥꯝ ꯃꯍꯨꯠ ꯁꯤꯟꯗꯨꯅ ꯑꯩꯅ ꯏꯀꯥꯏ ꯈꯨꯝꯅꯕ ꯎꯠꯆꯔꯤ꯫ ꯑꯅꯤꯁꯨꯕꯗ, GP president, ꯃꯃꯥꯡꯒꯤ ꯑꯦꯛꯁ ꯄ꯭ꯔꯦꯁꯤꯗꯦꯟꯠ ꯑꯣꯏꯕꯤ, ꯍꯧꯖꯤꯛꯇꯤ ꯄꯨꯗ꯭ꯔꯕ, ꯃꯃꯥꯡꯗ ꯑꯣꯏꯕꯤꯔꯝꯕ ꯑꯩꯈꯣꯏꯒꯤ ꯑꯣꯖꯥ, ꯂꯩꯀꯥꯏ ꯑꯁꯤꯒꯤ ꯑꯣꯖꯥ, ꯑꯣꯖꯥ ꯍꯦꯔꯥꯃꯅꯤꯕꯨ ꯉꯁꯤꯒꯤ ꯊꯧꯔꯝ ꯑꯁꯤꯗ ꯁꯔꯨꯛ ꯌꯥꯕꯤꯌꯨ ꯍꯥꯏꯖꯔꯕꯗ ꯑꯣꯖꯥꯅ ꯍꯔꯥꯎ ꯍꯔꯥꯎꯅ ꯂꯥꯛꯄꯤꯕꯒꯤꯗꯃꯛꯇꯁꯨ ꯑꯣꯖꯥꯕꯨꯁꯨ ꯏꯀꯥꯏ ꯈꯨꯝꯅꯕ ꯎꯠꯆꯔꯤ꯫ ꯃꯊꯪꯗ H ꯕ꯭ꯔꯖꯙꯣꯟ ꯁꯤꯡꯍ ꯑꯣꯖꯥꯕꯨꯁꯨ ꯉꯁꯤꯒꯤ ꯊꯧꯔꯝ ꯑꯁꯤꯗ ꯁꯔꯨꯛ ꯌꯥꯕꯤꯌꯨ ꯍꯥꯏꯔꯨꯕꯗ ꯑꯣꯖꯥꯅ ꯍꯔꯥꯎ ꯍꯔꯥꯎꯅ ꯂꯦꯡꯕꯤꯔꯛꯄꯒꯤꯗꯃꯛ ꯑꯣꯖꯥꯕꯨꯁꯨ ꯃꯌꯥꯝꯅ ꯏꯀꯥꯏ ꯈꯨꯝꯅꯕꯒ ꯂꯣꯏꯅꯅ ꯃꯌꯥꯝꯒꯤ ꯃꯍꯨꯠ ꯁꯤꯟꯗꯨꯅ ꯑꯩꯅ ꯇꯔꯥꯝꯅ ꯑꯣꯛꯆꯔꯤ꯫ ꯃꯊꯪꯗ ꯑꯩꯈꯣꯏꯒꯤ ꯑꯣꯜ ꯑꯁꯥꯝ ꯃꯅꯤꯄꯨꯔꯤ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯒꯤ ꯄ꯭ꯔꯦꯁꯤꯗꯦꯟꯠ ꯑꯣꯏꯅ ꯐꯝ ꯄꯨꯕꯤꯔꯤꯕꯤ ꯃꯌꯥꯝꯒꯤ ꯏꯆꯦ ꯑꯔꯨꯅꯥ ꯍꯥꯏꯔ ꯈꯪꯅꯕ ꯑꯩꯒꯤꯗꯤ ꯏꯆꯤꯟ ꯏꯅꯥꯎꯒꯨꯝꯕꯅꯤ꯫ ꯏꯆꯦ ꯕꯦꯝ ꯍꯥꯏꯅ ꯑꯩꯈꯣꯏ ꯃꯌꯥꯝꯅ ꯑꯩꯈꯣꯏꯅ ꯀꯧꯖꯩ꯫ ꯌꯥꯝ ꯅꯨꯡꯁꯤꯖꯕ ꯏꯆꯦꯅꯤ꯫ ꯏꯆꯦꯁꯤꯅ ꯍꯔꯥꯎ ꯍꯔꯥꯎꯅ ꯉꯁꯤꯒꯤ ꯊꯧꯔꯝ ꯑꯁꯤꯗ ꯁꯔꯨꯛ ꯌꯥꯅꯕꯒꯤꯗꯃꯛꯇ ꯂꯦꯡꯕꯤꯔꯛꯄꯒꯤꯗꯃꯛꯇ ꯏꯆꯦꯕꯨꯁꯨ ꯃꯌꯥꯝꯒꯤ ꯃꯍꯨꯠ ꯁꯤꯟꯗꯨꯅ ꯑꯩꯅ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯃꯊꯪꯗ RK ꯅꯟꯗꯔꯥꯅꯤ ꯗꯦꯕꯤ ꯏꯆꯦꯝꯁꯤꯕꯨꯁꯨ ꯉꯁꯤꯒꯤ ꯊꯧꯔꯝ ꯑꯁꯤꯗ ꯁꯔꯨꯛ ꯌꯥꯕꯤꯌꯨ ꯍꯥꯏꯔꯨꯕꯗ ꯂꯦꯡꯕꯤꯔꯛꯇꯨꯅ ꯁꯔꯨꯛ ꯌꯥꯕꯤꯔꯕꯒꯤꯗꯃꯛ ꯏꯆꯦꯝꯁꯤꯕꯨꯁꯨ ꯏꯀꯥꯏ ꯈꯨꯝꯅꯖꯕ ꯂꯣꯏꯅꯅ ꯇꯔꯥꯝꯅ ꯑꯣꯛꯆꯔꯤ꯫ ꯃꯊꯪꯗ ꯂꯝꯗꯝ ꯑꯁꯤꯒꯤ, ꯂꯩꯀꯥꯏ ꯑꯁꯤꯒꯤ ꯏꯅꯦ ꯀꯕꯣꯛꯂꯩ, ꯃꯩꯔꯥ ꯄꯥꯏꯕꯤꯒꯤ ꯄ꯭ꯔꯦꯁꯤꯗꯦꯟꯠꯒꯨꯝꯕ ꯑꯣꯏꯔꯝꯒꯗꯧꯕ ꯃꯥꯜꯂꯤ꯫ ꯑꯩꯅꯗꯤ ꯊꯣꯏꯅ ꯀꯩꯅꯣ ꯇꯧꯗ꯭ꯔꯦ꯫ ꯑꯗꯣ ꯏꯅꯦꯕꯨꯁꯨ ꯉꯁꯤꯒꯤ ꯊꯧꯔꯝ ꯑꯁꯤꯗ ꯁꯔꯨꯛ ꯌꯥꯕꯤꯅꯕꯒꯤꯗꯃꯛꯇ ꯍꯥꯏꯖꯔꯨꯕꯗ ꯏꯅꯦꯅ ꯍꯔꯥꯎ ꯍꯔꯥꯎꯅ ꯂꯥꯛꯄꯤꯗꯨꯅ ꯊꯧꯔꯝ ꯑꯁꯤꯕꯨ ꯃꯄꯨꯡ ꯐꯥꯍꯟꯕꯤꯗꯨꯅ ꯑꯃꯗꯤ ꯁꯔꯨꯛ ꯌꯥꯕꯤꯔꯕꯒꯤꯗꯃꯛ ꯏꯅꯦꯕꯨꯁꯨ ꯏꯀꯥꯏ ꯈꯨꯝꯅꯖꯕ ꯎꯠꯆꯔꯤ꯫ ꯃꯊꯪꯗ ꯑꯩꯈꯣꯏꯒꯤ ꯏꯆꯦ ꯍꯥꯏꯔꯒꯦꯀꯣ, ꯀꯕꯨꯏ ꯁꯦꯂꯣꯏ ꯔꯣꯡꯃꯩ ꯏꯆꯦꯕꯨꯁꯨ ꯉꯁꯤꯒꯤ ꯊꯧꯔꯝ ꯑꯁꯤꯗ ꯁꯔꯨꯛ ꯌꯥꯕꯤꯗꯨꯅ ꯑꯩꯈꯣꯏꯅ ꯍꯥꯏꯖꯔꯨꯕꯗ ꯍꯔꯥꯎ ꯍꯔꯥꯎꯅ ꯂꯦꯡꯕꯤꯔꯛꯇꯨꯅ ꯉꯁꯤꯒꯤ ꯊꯧꯔꯝ ꯑꯁꯤ ꯃꯄꯨꯡ ꯐꯥꯍꯟꯒꯅꯤ ꯑꯃꯗꯤ ꯁꯔꯨꯛ ꯌꯥꯕꯤꯔꯒꯅꯤ ꯍꯥꯏꯅ ꯍꯔꯥꯎ ꯍꯔꯥꯎꯅ ꯂꯥꯛꯄꯤꯕꯒꯤꯗꯃꯛ ꯏꯆꯦꯕꯨ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯃꯊꯪꯗ ꯏꯆꯦ ꯀꯤꯇꯨ, ꯑꯣꯜ ꯑꯁꯥꯝ ꯃꯅꯤꯄꯨꯔꯤ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯒꯤ ꯃꯦꯝꯕꯔ ꯑꯃ ꯑꯣꯏꯕꯤꯔꯤꯕꯤ ꯏꯆꯦ ꯀꯤꯇꯨ, ꯏꯆꯦ ꯀꯤꯇꯨꯕꯨꯁꯨ ꯉꯁꯤꯒꯤ ꯊꯧꯔꯝ ꯑꯁꯤꯗ ꯁꯔꯨꯛ ꯌꯥꯕꯤꯕꯒꯤꯗꯃꯛꯇ ꯏꯆꯦꯕꯨꯁꯨ ꯊꯥꯒꯠꯆꯕꯒ ꯂꯣꯏꯅꯅ ꯇꯔꯥꯝꯅ ꯑꯣꯛꯆꯔꯤ꯫ ꯃꯊꯪꯗ ꯑꯣꯖꯥ ꯅꯕꯀꯤꯁꯣꯔ ꯁꯤꯟꯍꯥ, ꯑꯣꯖꯥꯕꯨꯁꯨ ꯉꯁꯤꯒꯤ ꯗꯥꯏꯁꯇ ꯂꯩꯇꯦꯡꯕꯤꯕꯒꯤꯗꯃꯛꯇ ꯑꯣꯖꯥꯕꯨꯁꯨ ꯇꯔꯥꯝꯅ ꯑꯣꯛꯆꯔꯤ꯫ ꯂꯣꯏꯅ ꯂꯣꯏꯅꯅ ꯏꯝꯐꯥꯜꯗꯒꯤ ꯂꯦꯡꯕꯤꯔꯛꯂꯤꯕ ꯑꯣꯖꯥꯁꯤꯡ ꯑꯃꯗꯤ ꯈꯨꯃꯟꯗꯒꯤ ꯂꯦꯡꯕꯤꯔꯛꯂꯤꯕ ꯑꯣꯖꯥꯁꯤꯡꯕꯨꯁꯨ ꯃꯤꯡ ꯑꯣꯏꯅ ꯑꯩꯅ ꯄꯨꯝꯅꯃꯛ ꯄꯟꯖꯗ꯭ꯔꯦ꯫ ꯃꯈꯣꯏꯕꯨꯁꯨ ꯏꯀꯥꯏ ꯈꯨꯝꯅꯖꯕꯒ ꯂꯣꯏꯅꯅ ꯉꯁꯤꯒꯤ ꯊꯧꯔꯝ ꯑꯁꯤꯕꯨ ꯃꯄꯨꯡ ꯐꯥꯍꯟꯒꯅꯤ ꯍꯥꯏꯅ ꯂꯦꯡꯕꯤꯔꯛꯄꯒꯤꯗꯃꯛꯇ ꯑꯣꯖꯥꯕꯨꯁꯨ, ꯑꯣꯖꯥꯁꯤꯡꯕꯨꯁꯨ ꯏꯀꯥꯏ ꯈꯨꯝꯅꯕ ꯇꯔꯥꯝꯅ ꯑꯣꯛꯆꯔꯤ꯫ ꯂꯣꯏꯅꯅ ꯃꯥꯡꯗ ꯂꯦꯡꯁꯤꯟꯕꯤꯔꯛꯂꯤꯕ ꯏꯆꯤꯜ ꯏꯅꯥꯎ, ꯏꯆꯦ ꯏꯆꯜ ꯈ꯭ꯋꯥꯏ ꯄꯨꯝꯅꯃꯛꯁꯨ, ꯏꯅꯦ ꯏꯃꯥꯟ ꯈ꯭ꯋꯥꯏ ꯄꯨꯝꯅꯃꯛꯄꯨꯁꯨ ꯃꯩꯔꯥ ꯄꯥꯏꯕꯤꯒꯤ ꯀꯥꯡꯕꯨꯁꯤꯡ ꯉꯁꯤꯒꯤ ꯊꯧꯔꯝ ꯑꯁꯤꯗ ꯁꯔꯨꯛ ꯌꯥꯕꯤꯗꯨꯅ ꯊꯧꯔꯝ ꯑꯁꯤ ꯃꯄꯨꯡ ꯐꯥꯍꯟꯒꯅꯤ ꯍꯥꯏꯗꯨꯅ ꯂꯦꯡꯕꯤꯔꯕꯒꯤꯗꯃꯛ ꯌꯥꯝꯅ ꯊꯥꯒꯠꯆꯕ ꯂꯣꯏꯅꯅ ꯑꯩꯅ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯁꯤ ꯍꯥꯏꯔꯒ ꯑꯩꯒꯤ ꯇꯔꯥꯝꯅ ꯑꯣꯛꯄꯒꯤ ꯊꯧꯔꯝꯁꯤ ꯃꯇꯥꯡ ꯑꯁꯤꯗ ꯄꯤꯖꯔꯤ꯫ ꯏꯪ ꯀꯨꯝꯖꯥ 2001ꯒꯤ ꯖꯨꯟꯒꯤ 18ꯗ ꯃꯅꯤꯄꯨꯔꯒꯤ ꯑꯄꯨꯟꯕ ꯁꯛꯇꯝ ꯀꯥꯏꯕ ꯌꯥꯔꯣꯏ ꯍꯥꯏꯕ ꯍꯧꯅꯔꯨꯕ ꯂꯩꯇꯅ ꯍꯧꯔꯛꯈꯤꯕ ꯃꯤꯌꯥꯝꯒꯤ ꯏꯍꯧꯗ ꯊꯋꯥꯏꯅ ꯄꯣꯟꯊꯥꯕꯤꯈ꯭ꯔꯕ ꯑꯊꯧꯕ ꯑꯊꯧꯕꯤꯁꯤꯡꯒꯤ ꯃꯐꯝꯗ ꯍꯩꯀꯠ ꯂꯩꯀꯠ ꯇꯝꯃꯤꯟꯅꯕꯒꯤ ꯇꯥꯟꯖꯥꯗꯨ ꯑꯩꯈꯣꯏ ꯂꯧꯃꯤꯟꯅꯁꯤ꯫ ꯂꯥꯏꯔꯝꯂꯦꯟꯗ ꯇꯤꯟꯈ꯭ꯔꯕ ꯑꯊꯧꯕ ꯑꯊꯧꯕꯤꯁꯤꯡꯒꯤ ꯊꯋꯥꯏꯅ ꯂꯥꯏꯔꯝꯂꯦꯟꯗ ꯏꯪꯅ ꯆꯤꯛꯅ ꯁꯥꯟꯇꯤ ꯑꯣꯏꯅ ꯂꯩꯅꯕꯒꯤꯗꯃꯛ ꯑꯩꯈꯣꯏ ꯃꯌꯥꯝ ꯄꯨꯟꯅ ꯃꯤꯅꯤꯠ 2ꯇꯪ ꯀꯣꯟꯗꯣꯂꯦꯟꯁ ꯇꯧꯃꯤꯟꯅꯕꯒꯤ ꯇꯥꯟꯖꯥꯗꯨ ꯂꯧꯃꯤꯟꯅꯁꯤ꯫ ꯊꯃꯣꯏ ꯁꯣꯛꯄ ꯑꯗꯨꯒꯨꯝꯕ ꯅꯨꯃꯤꯠ ꯑꯃꯈꯛꯅꯤ꯫ ꯍꯧꯈꯤꯕ ꯏꯪ ꯀꯨꯝꯖꯥ 2001ꯒꯤ ꯖꯨꯟꯒꯤ ꯇꯥꯡ 14ꯗ ꯚꯥꯔꯠ ꯁꯔꯀꯥꯔ ꯑꯃꯗꯤ NSCN-IM ꯑꯅꯤꯒꯤ ꯃꯔꯛꯇ ꯕꯦꯡꯀꯣꯛ ꯗꯤꯀ꯭ꯂꯥꯔꯦꯁꯟ ꯍꯥꯏꯅ ꯃꯤꯡꯊꯣꯟꯕ ꯑꯦꯒ꯭ꯔꯤꯃꯦꯟ ꯑꯃꯈꯛ ꯁꯥꯏꯟ ꯇꯧꯅꯈꯤ꯫ ꯑꯗꯨꯕꯨ ꯂꯥꯏꯕꯛ ꯊꯤꯕꯗꯤ ꯍꯥꯏꯔꯤꯕ ꯑꯗꯨꯒꯨꯝꯕ ꯑꯦꯒ꯭ꯔꯤꯃꯦꯟ ꯑꯗꯨꯗ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯀ꯭ꯂꯣꯖ ꯑꯃꯈꯛ ꯃꯤꯌꯥꯝꯅ ꯊꯦꯡꯅꯔꯛꯄꯗꯒꯤ ꯃꯅꯤꯄꯨꯔꯒꯤ ꯄ꯭ꯔꯖꯥ ꯃꯤꯌꯥꯝꯅ ꯃꯁꯤꯅ ꯇꯨꯡꯗ ꯃꯅꯤꯄꯨꯔꯒꯤ ꯑꯄꯨꯟꯕ ꯁꯛꯇꯝꯗ ꯁꯤꯡꯅꯔꯛꯄ ꯌꯥꯏ ꯍꯥꯏꯕꯒꯤ ꯆꯤꯡꯅꯕ ꯆꯥꯎꯅ ꯂꯥꯛꯄꯗꯒꯤ ꯃꯤꯌꯥꯝ ꯍꯧꯅꯔꯨꯕ ꯇꯧꯗꯅ ꯈꯣꯡꯖꯪ ꯀꯌꯥ ꯚꯥꯔꯠ ꯁꯔꯀꯥꯔꯒꯤ ꯃꯥꯌꯣꯛꯇ ꯃꯊꯪ ꯃꯊꯪ ꯆꯪꯁꯤꯟꯕ ꯍꯧꯔꯛꯈꯤ꯫ ꯑꯗꯨꯒꯨꯝꯕ ꯈꯣꯡꯖꯪꯒꯤ ꯃꯈꯥ ꯆꯠꯊꯔꯛꯄ ꯑꯣꯏꯅ ꯉꯁꯤ ꯍꯥꯏꯔꯤꯕ ꯖꯨꯟꯒꯤ ꯇꯥꯡ 18, ꯏꯪ ꯀꯨꯝꯖꯥ 2001ꯒꯤ ꯈꯣꯡꯖꯪ ꯑꯗꯨꯗ ꯂꯥꯏꯕꯛ ꯊꯤꯕ ꯍꯥꯏꯅ ꯑꯩꯈꯣꯏ ꯍꯥꯏꯕ ꯇꯥꯔꯦ꯫ ꯑꯗꯨꯒꯨꯝꯕ ꯃꯤꯌꯥꯝꯅ ꯍꯧꯅꯔꯨꯕ ꯂꯩꯇꯅ ꯍꯧꯔꯛꯈꯤꯕ ꯆꯥꯎꯔꯕ ꯈꯣꯡꯖꯪ ꯑꯗꯨꯗ ꯑꯩꯈꯣꯏꯒꯤ ꯑꯊꯧꯕ ꯑꯊꯧꯕꯤ ꯀꯌꯥ ꯑꯃ ꯊꯋꯥꯏ ꯄꯤꯈꯝꯅꯈꯤ꯫ ꯑꯗꯨꯒꯨꯝꯂꯕ ꯑꯊꯧꯕ ꯑꯊꯧꯕꯤꯁꯤꯡ ꯑꯗꯨꯕꯨ ꯆꯍꯤ ꯈꯨꯗꯤꯡꯒꯤ ꯅꯤꯡꯁꯤꯡꯗꯨꯅ ꯂꯥꯛꯂꯤ꯫ ꯑꯗꯨꯝꯅ ꯁꯨꯝ ꯅꯤꯡꯁꯤꯡꯗꯨꯅ ꯂꯥꯛꯄ ꯑꯗꯨꯅ ꯉꯁꯤ ꯑꯩꯈꯣꯏꯅ ꯄꯥꯡꯊꯣꯛꯆꯔꯤꯕ ꯊꯧꯔꯝ ꯄꯔꯦꯡ ꯑꯁꯤ 24ꯁꯨꯕ ꯅꯤꯡꯁꯤꯡ ꯊꯧꯔꯝꯅꯤ꯫ ꯑꯗꯨꯕꯨ ꯑꯗꯨꯝꯅ ꯏꯔꯥꯡ ꯀꯟꯅ ꯍꯧꯒꯠꯂꯛꯄꯗꯒꯤ ꯚꯥꯔꯠ ꯁꯔꯀꯥꯔꯒꯤ ꯃꯥꯏꯀꯩꯗꯒꯤ ꯍꯥꯏꯔꯤꯕ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯀ꯭ꯂꯣꯖ ꯑꯗꯨ ꯂꯧꯊꯣꯛꯄ ꯇꯥꯈꯤ꯫ ꯃꯤꯌꯥꯝꯒꯤ ꯏꯍꯧꯅ ꯀꯟꯕ ꯑꯁꯨꯝ ꯍꯦꯟꯖꯤꯜꯂꯛꯄꯗꯒꯤ ꯍꯥꯏꯔꯤꯕ ꯀ꯭ꯂꯣꯖ ꯑꯗꯨ ꯂꯧꯊꯣꯛꯈ꯭ꯔꯕꯒꯤ ꯃꯇꯨꯡꯗꯗꯤ ꯃꯤꯌꯥꯝꯁꯨ ꯃꯈꯣꯏꯒꯤ ꯑꯅꯤꯡꯕ ꯑꯄꯥꯝꯕꯗꯨ ꯈꯔꯃꯛ ꯁꯥꯟꯇꯤ ꯐꯪꯕ ꯍꯥꯏꯒꯗ꯭ꯔꯥ, ꯏꯔꯥꯡ ꯂꯣꯏꯁꯤꯟꯈꯤ꯫ ꯑꯗꯨꯕꯨ ꯏꯔꯥꯡ ꯂꯣꯏꯁꯤꯟꯈ꯭ꯔꯕꯁꯨ ꯊꯧꯗꯣꯛ ꯑꯗꯨꯒꯤ ꯆꯩꯅꯥꯗꯤ ꯑꯩꯈꯣꯏꯗ ꯀꯥꯎꯕ ꯉꯝꯗꯅ ꯑꯁꯨꯝ ꯂꯩꯍꯧꯕ ꯇꯥꯈꯤ꯫ ꯃꯗꯨꯅ ꯃꯔꯝ ꯑꯣꯏꯔꯒ ꯑꯩꯈꯣꯏꯅ ꯆꯍꯤ ꯈꯨꯗꯤꯡꯒꯤ ꯑꯁꯤꯒꯨꯝꯂꯕ ꯖꯨꯟꯒꯤ ꯇꯥꯡ 18 ꯑꯁꯤꯕꯨ ꯃꯅꯤꯄꯨꯔ ꯂꯩꯉꯥꯛꯀꯤ ꯃꯥꯏꯀꯩꯗꯒꯤꯁꯨ The Great June Uprising Unity Day ꯍꯥꯏꯅ ꯃꯅꯤꯄꯨꯔꯒꯤ ꯃꯐꯝ ꯁꯤꯟꯕ ꯊꯨꯡꯅ ꯄꯥꯡꯊꯣꯛꯇꯨꯅ ꯂꯥꯛꯂꯤ꯫ ꯍꯥꯏꯔꯤꯕ ꯊꯧꯔꯝ ꯄꯔꯦꯡ ꯃꯈꯣꯏꯕꯨ, ꯍꯥꯏꯗꯤ ꯑꯊꯧꯕ ꯑꯊꯧꯕꯤꯁꯤꯡꯕꯨ ꯅꯤꯡꯁꯤꯡꯕꯒꯤ ꯊꯧꯔꯝ ꯄꯔꯦꯡ ꯑꯗꯨꯅꯤ ꯑꯩꯈꯣꯏꯅ ꯉꯁꯤ ꯄꯥꯡꯊꯣꯛꯆꯔꯤꯕꯁꯤ꯫ ꯃꯁꯤꯅꯤ ꯊꯧꯔꯝ ꯑꯁꯤꯒꯤ ꯅꯨꯡꯒꯤ ꯑꯣꯏꯕ ꯇꯦꯟꯇꯛꯄ ꯋꯥꯔꯣꯜ꯫ ꯑꯩꯈꯣꯏ ꯃꯔꯤꯛ ꯆꯨꯝꯕ ꯄꯥꯎꯗꯝꯗꯤ ꯑꯩꯈꯣꯏ ꯃꯅꯤꯄꯨꯔꯗꯒꯤ ꯂꯦꯡꯕꯤꯔꯛꯂꯤꯕ ꯑꯩꯈꯣꯏꯒꯤ ꯑꯣꯖꯥꯁꯤꯡ, ꯃꯅꯤꯄꯨꯔꯤ ꯆꯅꯨꯔꯥ ꯂꯝꯖꯤꯡ ꯂꯨꯞꯀꯤ ꯃꯥꯏꯀꯩꯗꯒꯤ ꯑꯩꯈꯣꯏ ꯇꯥꯃꯤꯟꯅꯕꯒꯤ ꯇꯥꯟꯖꯥꯗꯨ ꯑꯩꯈꯣꯏ ꯃꯔꯛꯇ ꯐꯪꯃꯤꯟꯅꯒꯅꯤ꯫ Thank you. ꯑꯣꯏꯕꯤꯔꯝꯕ ꯑꯩꯈꯣꯏꯒꯤ ꯃꯤꯡ ꯑꯣꯏꯅ ꯍꯪꯒꯠꯆꯔꯕꯗ ꯀꯦ ꯍꯦꯔꯥꯃꯅꯤ ꯁꯤꯡꯍꯕꯨ ꯉꯁꯤꯒꯤ ꯊꯧꯔꯝ ꯄꯔꯦꯡ ꯑꯁꯤꯒ ꯃꯔꯤ ꯂꯩꯅꯕ ꯇꯦꯟꯇꯛꯄ ꯋꯥꯔꯣꯜ ꯈꯔꯗꯪ ꯊꯝꯕꯤꯅꯕꯒꯤꯗꯃꯛ ꯅꯧꯂꯨꯛꯅ ꯅꯤꯡꯁꯤꯡꯖꯔꯤ꯫ ꯉꯁꯤꯒꯤ ꯖꯨꯟ 18, 2025, 24ꯁꯨꯕ ꯍꯥꯏꯒꯗ꯭ꯔꯥ, 25ꯁꯨꯕ ꯃꯤꯇ꯭ꯔꯩꯕꯥꯛ ꯀꯠꯈ꯭ꯔꯕ ꯃꯈꯣꯏꯒꯤ ꯂꯩꯈꯤꯗꯕ ꯅꯨꯃꯤꯠ ꯑꯁꯤꯕꯨ ꯑꯩꯈꯣꯏꯅ ꯄꯥꯂꯣꯟ ꯇꯧꯕ ꯍꯥꯏꯕꯁꯦ ꯀꯅꯥꯅ ꯇꯧꯕꯤꯅꯤ? ꯑꯩꯈꯣꯏ ꯃꯩꯇꯩꯅ ꯇꯧꯕ ꯅꯠꯇꯅ, ꯃꯅꯤꯄꯨꯔꯤ ꯃꯆꯥꯅ ꯇꯧꯕ ꯅꯠꯇꯅ ꯑꯇꯣꯞꯄꯅ ꯇꯧꯒꯗꯕ ꯅꯠꯇꯕꯅꯤꯅ, ꯑꯩꯈꯣꯏ ꯃꯁꯤ ꯏꯁꯥ ꯏꯁꯥꯒꯤ ꯏꯊꯧꯗꯥꯡꯅꯤ ꯍꯥꯏꯕꯁꯦ ꯑꯩ ꯏꯁꯥꯃꯛꯅ ꯈꯟꯖꯕꯒ ꯂꯣꯏꯅꯅ ꯃꯌꯥꯝ ꯄꯨꯝꯅꯃꯛꯁꯨ ꯊꯋꯥꯏ ꯌꯥꯎꯅ ꯍꯣꯠꯅꯕꯤꯔꯤꯕ ꯑꯗꯨꯒꯤꯗꯃꯛꯇ ꯑꯩ ꯍꯟꯅ ꯍꯟꯅ ꯊꯥꯒꯠꯆꯔꯤ꯫ ꯀꯥꯏꯕ ꯇꯣꯏꯕ ꯌꯥꯎꯗꯅ ꯑꯁꯤꯒꯨꯝꯂꯕ ꯅꯨꯃꯤꯠ ꯑꯁꯤꯗ ꯑꯩꯈꯣꯏꯅ ꯆꯍꯤ ꯈꯨꯗꯤꯡꯒꯤ ꯄꯥꯡꯊꯣꯛꯄ ꯉꯝꯖꯕ ꯑꯣꯏꯖꯒꯦ ꯍꯥꯏꯕꯁꯦ ꯑꯩꯅ ꯏꯁꯣꯔꯒꯤ ꯃꯐꯝꯗ ꯍꯥꯟꯅ ꯊꯥꯒꯠꯆꯔꯤ꯫ ꯃꯌꯥꯝꯗ ꯅꯤꯡꯁꯤꯡꯖꯕ ꯑꯃꯇꯪ, ꯉꯁꯤꯒꯤ ꯊꯧꯔꯝ ꯄꯔꯦꯡ ꯑꯁꯤꯒꯤ ꯑꯣꯏꯅ ꯑꯩꯈꯣꯏ ꯈꯨꯕꯥꯛ ꯈꯨꯕꯅꯆꯤꯡꯕꯁꯤ ꯇꯧꯕꯤꯗꯅꯕꯒꯤꯗꯃꯛ ꯑꯄꯤꯜ ꯑꯃ ꯃꯌꯥꯝꯒꯤ ꯃꯐꯝꯗ ꯊꯝꯖꯔꯤ꯫ ꯑꯩꯈꯣꯏ ꯍꯧꯖꯤꯛ ꯉꯁꯤꯒꯤ ꯊꯧꯔꯝ ꯄꯔꯦꯡ ꯑꯁꯤꯒꯤ ꯃꯈꯥ ꯆꯠꯊꯔꯛꯄ ꯑꯣꯏꯅ ꯑꯩꯈꯣꯏ ꯀꯜꯆꯔꯦꯜ ꯄ꯭ꯔꯣꯒ꯭ꯔꯥꯝ ꯃꯆꯥ ꯑꯃꯇꯪ ꯈꯨꯗꯣꯜ ꯇꯝꯕꯒꯤ ꯇꯥꯟꯖꯥꯗꯨ ꯂꯧꯖꯒꯦ꯫ ꯄ꯭ꯔꯣꯒ꯭ꯔꯥꯝ ꯑꯁꯤꯕꯨ ꯄꯔꯐꯣꯔꯃꯦꯟꯁ ꯄꯤꯕꯤꯒꯗꯕꯤ ꯔꯣꯖꯤ ꯂꯣꯡꯖꯝ ꯌꯥꯔꯒꯗꯤ ꯂꯦꯡꯁꯤꯟ꯫ ꯊꯝꯕꯤꯅꯕꯒꯤꯗꯃꯛ ꯀꯧꯁꯤꯟꯖꯔꯤ꯫ ꯉꯁꯤ ꯌꯥꯝꯅ ꯌꯥꯏꯐꯔꯕ ꯅꯨꯃꯤꯠ, ꯏꯉꯥꯒꯤ 22ꯅꯤ ꯄꯥꯟꯕ ꯌꯨꯝꯁꯀꯩꯁ ꯅꯨꯃꯤꯠ, ꯖꯨꯟꯒꯤ ꯇꯥꯡ 18, 2025 ꯅꯨꯃꯤꯠ ꯑꯁꯤꯗ ꯁꯤꯔꯤꯕ GP community hall ꯑꯁꯤꯗ ꯑꯗꯣꯝꯒꯤ ꯁꯣꯛ 1000ꯗ ꯊꯣꯛꯈꯤꯕ ꯊꯧꯗꯣꯛ, ꯃꯅꯤꯄꯨꯔ ꯏꯃꯥꯒꯤ ꯉꯝꯈꯩ ꯀꯥꯏꯕ ꯌꯥꯔꯣꯏ ꯍꯥꯏꯕ ꯑꯀꯟꯕ ꯈꯣꯡꯊꯥꯡ ꯑꯃꯗ ꯊꯋꯥꯏꯅ ꯄꯣꯟꯊꯥ ꯑꯣꯏꯈ꯭ꯔꯕ ꯑꯊꯧꯕ ꯑꯊꯧꯕꯤꯁꯤꯡꯕꯨ ꯅꯤꯡꯁꯤꯡꯕ ꯅꯨꯃꯤꯠ ꯑꯁꯤꯒꯤ ꯃꯌꯥꯏ ꯇꯥꯡꯕꯗ ꯂꯦꯡꯁꯤꯟꯕꯤꯔꯤꯕ ꯃꯤꯡ ꯑꯃꯃꯝꯇ ꯑꯣꯏꯅ ꯄꯥꯟꯖꯗ꯭ꯔꯒꯁꯨ, ꯑꯃꯨꯛ ꯍꯟꯅ ꯏꯀꯣꯛ ꯅꯣꯟꯅ ꯏꯀꯥꯏ ꯈꯨꯝꯅꯕ ꯎꯠꯆꯕꯒ ꯂꯣꯏꯅꯅ ꯈꯣꯡ ꯁꯣꯛꯅ ꯈꯨꯔꯨꯝꯖꯔꯤ꯫ ꯑꯗꯨꯒ ꯊꯣꯏꯗꯣꯛ ꯍꯦꯟꯗꯣꯛꯅ ꯑꯁꯤꯒꯨꯝꯕ ꯊꯧꯔꯝ ꯑꯁꯤꯕꯨ ꯁꯔꯨꯛ ꯌꯥꯒꯅꯤ ꯍꯥꯏꯗꯨꯅ ꯑꯌꯨꯛ ꯑꯉꯟꯕꯗꯒꯤ ꯍꯧꯅ ꯂꯝꯗꯝ ꯀꯌꯥꯗꯒꯤ, ꯍꯥꯏꯕꯗꯤ ꯈꯨꯟ ꯀꯌꯥꯗꯒꯤ ꯂꯦꯡꯕꯤꯔꯛꯂꯤꯕꯤ ꯅꯨꯡꯁꯤꯖꯔꯕꯤ ꯃꯩꯇꯩ ꯁꯛꯇꯝ ꯉꯥꯛꯀꯅꯤ, ꯏꯅꯥꯠꯀꯤ ꯁꯛꯇꯝ ꯉꯥꯛꯀꯅꯤ, ꯏꯔꯝꯗꯝꯕꯨ ꯀꯟꯒꯅꯤ ꯍꯥꯏꯕ ꯋꯥꯈꯜ ꯑꯃꯒ ꯂꯣꯏꯅꯅ ꯂꯦꯡꯕꯤꯔꯛꯂꯤꯕꯤ ꯅꯨꯡꯁꯤꯕꯤ ꯃꯩꯔꯥ ꯄꯥꯏꯕꯤ ꯏꯃꯥꯁꯤꯡ ꯑꯃꯁꯨꯡ ꯑꯩꯈꯣꯏꯒ ꯍꯧꯃꯤꯟꯅꯔꯛ ꯁꯦꯞꯇꯦꯝꯕꯔꯒꯤ ꯇꯥꯡ 21ꯁꯦ, ꯃꯁꯤꯗ ꯚꯥꯔꯠꯅ ꯑꯩꯈꯣꯏꯁꯤ ꯚꯥꯔꯠꯀꯤ ꯐꯤꯕꯥꯟꯅꯨꯡꯗ ꯆꯟꯁꯤꯟꯕꯤꯔꯦꯕ꯫ ꯑꯗꯨꯒꯤ ꯃꯇꯨꯡꯗꯒꯤꯗꯤ ꯀꯩꯗꯧꯔꯦ? ꯑꯩꯈꯣꯏꯒꯤ ꯃꯔꯛꯇ ꯂꯩꯔꯤꯕ, ꯃꯅꯤꯄꯨꯔꯗ ꯂꯩꯔꯤꯕ ꯃꯅꯤꯄꯨꯔꯤ ꯍꯥꯏꯅ ꯍꯥꯏꯁꯤ ꯐꯨꯔꯨꯞꯁꯤꯡꯁꯦ ꯅꯨꯡꯁꯤ ꯆꯥꯟꯅꯅ ꯇꯪꯗꯨ ꯂꯩꯇꯥꯅ ꯑꯋꯥꯠ ꯑꯄꯥ ꯀꯌꯥ ꯂꯩꯅ ꯍꯤꯁꯇ꯭ꯔꯤꯗ ꯕꯦꯁ ꯇꯧꯔꯒ, ꯍꯤꯁꯇ꯭ꯔꯤꯗꯒꯤ ꯃꯔꯤꯛ ꯆꯨꯝꯅ ꯁꯥꯒꯠꯂꯛꯄ ꯃꯦꯔꯥꯒ ꯋꯥ ꯌꯣꯡꯕ, ꯃꯦꯔꯥ ꯍꯧ ꯆꯣꯡꯕ, ꯃꯐꯝꯁꯤꯗ ꯂꯩꯕ ꯃꯨꯁꯂꯤꯝꯒꯤ ꯏꯆꯤꯜ ꯏꯅꯥꯎꯁꯤꯡ, ꯀꯕꯨꯏꯒꯤ ꯏꯆꯤꯜ ꯏꯅꯥꯎꯁꯤꯡ, ꯏꯃꯥꯁꯤꯡ, ꯏꯆꯦꯁꯤꯡ ꯑꯃꯁꯨꯡ ꯃꯩꯇꯩ ꯄꯥꯔꯤ, ꯅꯨꯡꯁꯤꯔꯕ ꯄꯥꯔꯤꯁꯤꯡ, ꯏꯃꯥꯁꯤꯡꯒꯤ ꯃꯐꯝꯗ ꯃꯅꯤꯄꯨꯔ ꯈꯥꯝꯕꯤꯕ ꯍꯧꯔꯦ꯫ ꯏꯃꯥꯁꯤꯡꯒꯤ ꯃꯤꯅꯨ ꯄꯤꯔꯥꯡ ꯈꯔꯇꯪꯅ, ꯃꯔꯤꯛ ꯑꯃꯇꯪꯅ ꯃꯅꯤꯄꯨꯔꯗ ꯍꯧꯔꯤꯕ ꯃꯩꯔꯤꯁꯦ ꯑꯃꯨꯛꯇꯗꯤ ꯃꯨꯊꯠꯁꯤ ꯍꯥꯏꯕꯒꯤ ꯄꯥꯎꯖꯦꯜꯗꯨꯗ ꯑꯩꯈꯣꯏꯅ ꯄꯤꯕ ꯂꯥꯛꯆꯔꯤꯁꯤ꯫ ꯃꯅꯤꯄꯨꯔꯗ ꯌꯦꯡꯉꯨ, ꯉꯁꯤ ꯑꯗꯨꯃꯥꯏꯅ ꯃꯊꯪ ꯃꯊꯪ ꯆꯠꯊꯔꯛꯄꯗꯨꯒꯤ ꯃꯇꯨꯡ ꯏꯟꯅ ꯉꯁꯤꯗꯤ ꯃꯅꯤꯄꯨꯔꯗ ꯁꯂꯨꯛ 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 ꯁꯤꯈꯤꯕꯁꯦ ꯃꯁꯤꯡ ꯅꯥꯏꯗꯦ꯫ ꯃꯌꯥꯝꯅ ꯈꯪꯕꯤꯔꯒꯅꯤ, ꯃꯅꯤꯄꯨꯔꯒꯤ ꯍꯧꯖꯤꯛ ꯍꯧꯖꯤꯛ ꯂꯩꯕ RIMS, Regional Institute of Medical Sciences, ꯔꯤꯝꯁꯀꯤ ꯍꯦꯛ ꯀꯦꯝꯄꯁ ꯃꯅꯨꯡꯗ ꯃꯤꯑꯣꯏ ꯗꯥꯛꯇꯔ ꯀꯌꯥꯅ ꯃꯩꯅ ꯀꯥꯞꯄ ꯍꯥꯠꯇꯣꯛꯈꯤꯕ, ꯅꯥꯎꯔꯦꯝꯊꯣꯡꯗ ꯚꯣꯂꯤꯕꯣꯜ ꯁꯥꯟꯅꯕꯗ ꯂꯩꯕꯤꯔꯤꯕ ꯑꯣꯖꯥ ꯁꯨꯕꯥꯁ, ꯌꯥꯝꯅ ꯃꯔꯤꯛ ꯆꯨꯝꯕ, ꯍꯧꯖꯤꯛ ꯍꯧꯖꯤꯛ ꯃꯩꯇꯩ ꯂꯩꯕꯥꯛꯇ ꯊꯣꯛꯂꯤꯕ ꯈꯨꯗꯤꯡꯃꯛꯀꯤ ꯃꯇꯥꯡꯗ ꯌꯥꯝꯅ ꯃꯔꯤꯛ ꯆꯨꯝꯕ ꯄꯥꯎꯗꯝ ꯊꯝꯕꯤꯈꯤꯕꯒꯤꯗꯃꯛ꯫ ꯃꯈꯥ ꯆꯠꯊꯔꯛꯄꯁꯤꯗꯤ ꯑꯩꯈꯣꯏ ꯄ꯭ꯔꯣꯒ꯭ꯔꯥꯝ ꯑꯁꯤꯁꯨ ꯄꯨꯡ 12ꯒꯤ ꯃꯃꯥꯡꯗ ꯂꯣꯏꯁꯤꯟꯗꯕ ꯌꯥꯗꯕꯅ, ꯗꯥꯏꯁꯇ ꯂꯦꯡꯁꯤꯟꯗꯨꯅ ꯂꯩꯔꯤꯕ ꯄ꯭ꯔꯦꯁꯤꯗꯤꯌꯝ ꯃꯦꯝꯕꯔꯁꯤꯡꯕꯨ ꯃꯁꯤꯡ ꯁꯨꯅꯕ ꯋꯥ ꯉꯥꯡꯖꯕꯒꯤ ꯈꯨꯗꯣꯡꯆꯥꯕꯗꯨ ꯑꯩꯈꯣꯏ ꯐꯪꯕ ꯄꯤꯕ ꯉꯝꯖꯔꯔꯣꯏ, ꯉꯥꯛꯄꯤꯒꯅꯤ꯫ ꯃꯗꯨꯒꯤꯗꯃꯛ ꯑꯩꯈꯣꯏ ꯍꯧꯖꯤꯛ ꯃꯈꯥ ꯆꯠꯊꯔꯛꯄ ꯑꯣꯏꯅ ꯑꯣꯜ ꯑꯁꯥꯝ ꯃꯅꯤꯄꯨꯔꯤ ꯋꯤꯃꯦꯟ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯒꯤ ꯄ꯭ꯔꯦꯁꯤꯗꯦꯟꯠꯀꯤ ꯊꯧꯗꯥꯡ ꯄꯨꯕꯤꯔꯤꯕꯤ ꯏꯅꯦ ꯑꯔꯨꯅꯥꯗꯒꯤ ꯋꯥꯐꯝ ꯈꯔꯇꯪ ꯇꯥꯃꯤꯟꯅꯁꯤ꯫ ꯉꯁꯤ ꯃꯅꯤꯄꯨꯔꯗ 2001ꯗ ꯊꯣꯛꯈꯤꯕ ꯊꯧꯗꯣꯛꯀꯤ ꯖꯨꯟ 18 ꯑꯁꯤꯒꯤ ꯃꯤꯐꯝ ꯃꯄꯨ ꯑꯣꯏꯕꯤꯔꯤꯕ ꯑꯩꯈꯣꯏ GP president, ꯍꯣꯜꯁꯤꯗ ꯐꯝꯕꯤꯔꯤꯕ, ꯀꯝꯃ꯭ꯌꯨꯅꯤꯇꯤ ꯍꯣꯜꯁꯤꯗ ꯉꯁꯤꯒꯤ ꯃꯤꯐꯝꯁꯤ ꯂꯥꯡꯗꯅ ꯐꯝꯕꯤꯔꯤꯕ ꯃꯌꯥꯝ ꯄꯨꯝꯅꯃꯛꯄꯨ ꯑꯩꯅ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯑꯗꯨꯒ ꯗꯥꯏꯁꯇ ꯂꯦꯡꯁꯤꯟꯕꯤꯔꯤꯕ ꯑꯩꯈꯣꯏꯒꯤ ꯏꯅꯥꯎ ꯏꯕꯨꯡꯉꯣ R.K. ꯁꯅꯥꯍꯟ, ꯑꯗꯨꯒ ꯑꯃꯃꯝꯇ ꯑꯣꯏꯅ ꯍꯥꯏꯗ꯭ꯔꯒꯁꯨ ꯃꯌꯥꯝ ꯄꯨꯝꯅꯃꯛꯄꯨ, ꯗꯥꯏꯁꯇ ꯂꯦꯡꯁꯤꯟꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯑꯩꯅ ꯅꯣꯜꯂꯨꯛꯅ ꯏꯀꯥꯏ ꯈꯨꯝꯅꯕ ꯎꯠꯆꯔꯤ꯫ ꯑꯗꯨꯒ ꯃꯅꯤꯄꯨꯔꯗꯩ ꯂꯦꯡꯕꯤꯔꯛꯄ ꯑꯩꯈꯣꯏꯒꯤ ꯑꯣꯖꯥ ꯑꯅꯤꯕꯨꯁꯨ ꯑꯩꯅ ꯅꯣꯜꯂꯨꯛꯅ ꯊꯥꯒꯠꯄꯒ ꯂꯣꯏꯅꯅ ꯏꯀꯥꯏ ꯈꯨꯝꯅꯕ ꯎꯠꯆꯔꯤ꯫ ꯑꯗꯨꯒ ꯁꯤꯔꯕꯥ GP ꯑꯃꯁꯨꯡ ꯂꯝꯗꯝ ꯂꯝꯗꯝꯗꯒꯤ ꯂꯥꯛꯄ ꯏꯃꯥ ꯏꯕꯦꯟꯁꯤꯡ ꯃꯌꯥꯝ ꯄꯨꯝꯅꯃꯛꯄꯨꯁꯨ ꯑꯩꯅ ꯅꯣꯜꯂꯨꯛꯅ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯑꯩꯈꯣꯏꯒꯤ ꯊꯋꯥꯏꯅ ꯄꯣꯟꯊꯥ ꯑꯣꯏꯈ꯭ꯔꯕ ꯏꯃꯥ ꯏꯆꯥ, ꯏꯆꯤꯟ ꯏꯅꯥꯎ, ꯏꯆꯥꯁꯤꯡ ꯃꯌꯥꯝ ꯄꯨꯝꯅꯃꯛꯄꯨꯁꯨ ꯑꯩꯅ ꯑꯍꯥꯟꯕꯃꯛꯇꯗ ꯅꯣꯜꯂꯨꯛꯆꯔꯤ, ꯊꯥꯒꯠꯆꯔꯤ꯫ ꯏꯃꯥ ꯂꯩꯕꯥꯛꯀꯤꯗꯃꯛꯇ ꯊꯋꯥꯏ ꯊꯥꯈ꯭ꯔꯕ ꯃꯌꯥꯝ ꯄꯨꯝꯅꯃꯛꯄꯨꯁꯨ ꯑꯩꯅ ꯏꯀꯣꯛ ꯅꯣꯟꯅ ꯈꯨꯔꯨꯝꯖꯔꯤ꯫ ꯑꯗꯨꯒ ꯉꯁꯤꯒꯤ ꯑꯩꯈꯣꯏꯒꯤ ꯃꯤꯐꯝ ꯑꯁꯤ ꯑꯩꯈꯣꯏꯒꯤ ꯁꯤꯗ ꯑꯍꯥꯟꯕꯅꯤ, ꯖꯨꯟ 18 ꯍꯥꯏꯗꯅ ꯉꯁꯤꯒꯤ ꯃꯤꯐꯝ ꯑꯁꯦ ꯁꯤꯜ ꯂꯥꯡꯉꯤꯕꯁꯦ ꯑꯍꯥꯟꯕꯅꯤ꯫ ꯑꯩꯈꯣꯏꯒꯤ ꯃꯅꯤꯄꯨꯔꯒꯤ ꯃꯄꯥꯟ, ꯃꯅꯤꯄꯨꯔꯗ ꯂꯩꯔꯤꯕ, ꯃꯅꯤꯄꯨꯔꯒꯤ ꯋꯥꯡꯃꯗ ꯂꯩꯔꯤꯕ ꯑꯩꯈꯣꯏꯒꯤ ꯃꯩꯇꯩ ꯃꯅꯤꯄꯨꯔꯤ ꯑꯩꯈꯣꯏꯒꯤ ꯑꯍꯥꯟꯕ ꯊꯧꯔꯝꯅꯤ ꯍꯥꯏꯅ ꯑꯩ ꯍꯥꯏꯖꯅꯤꯡꯉꯤ꯫ ꯃꯃꯥꯡꯗ ꯑꯩꯈꯣꯏ ꯇꯧꯈꯤꯗ꯭ꯔꯤ, ꯑꯗꯨꯒ ꯖꯤꯔꯤꯕꯥꯝ ꯃꯅꯤꯄꯨꯔꯒꯤ ꯑꯦꯔꯤꯌꯥꯗꯗꯤ ꯇꯧꯏ꯫ ꯃꯁꯤꯒꯤ ꯖꯨꯟ 18ꯁꯦ ꯑꯩꯈꯣꯏ ꯁꯣꯝꯗꯗꯤ ꯀꯌꯥ ꯇꯧꯕ ꯎꯗꯦ꯫ ꯑꯗꯨꯒ ꯑꯩꯅ ꯃꯁꯤꯒꯤ ꯖꯨꯟ 18ꯁꯦ ꯑꯩꯈꯣꯏ ꯄꯨꯝꯅꯃꯛ ꯑꯩꯈꯣꯏꯒꯤ ꯏꯃꯥ ꯂꯩꯕꯥꯛꯀꯤꯗꯃꯛꯇ ꯊꯋꯥꯏꯅ ꯄꯣꯟꯊꯥ ꯑꯣꯏꯈ꯭ꯔꯕꯁꯤꯡꯁꯤꯒꯤ ꯑꯩꯈꯣꯏꯒꯤ ꯊꯧꯔꯝꯁꯦ ꯆꯍꯤ ꯈꯨꯗꯤꯡꯒꯤ ꯄꯥꯡꯊꯣꯛꯃꯤꯟꯅꯁꯤ ꯍꯥꯏꯕ ꯋꯥꯐꯝ ꯑꯁꯤꯁꯨ ꯑꯩ ꯃꯌꯥꯝꯗ ꯊꯝꯖꯅꯤꯡꯉꯤ꯫ ꯉꯁꯤ ꯑꯆꯧꯕꯗ ꯑꯩꯈꯣꯏ ꯄꯥꯡꯊꯣꯛꯈꯤ꯫ ꯑꯁꯤꯁꯨ ꯆꯍꯤ 2 ꯐꯥꯔꯛꯈꯤꯕꯒꯤ ꯊꯧꯔꯝꯗꯣ ꯑꯩꯈꯣꯏ ꯍꯟꯗꯛꯀꯤ ꯆꯠꯈꯤꯕ ꯆꯍꯤꯁꯤꯗ ꯄꯥꯡꯊꯣꯛꯈꯤ꯫ ꯑꯗꯨꯅ ꯃꯁꯤꯒꯤ ꯅꯨꯃꯤꯠꯁꯦ ꯑꯩꯈꯣꯏ ꯈꯔ ꯈꯔ ꯅꯤꯡꯁꯤꯡꯕ ꯃꯊꯧ ꯇꯥ ꯃꯥꯜꯂꯦ ꯍꯥꯏꯁꯦ ꯑꯩ ꯍꯥꯏꯖꯅꯤꯡꯉꯤ꯫ ꯑꯩꯈꯣꯏꯅ ꯃꯩꯇꯩ ꯑꯩꯈꯣꯏ ꯀꯅꯥꯅ ꯇꯧꯕꯤꯒꯅꯤ? ꯑꯩꯈꯣꯏꯅ ꯇꯧꯗ꯭ꯔꯒꯗꯤ ꯃꯁꯤ ꯇꯧꯐꯝ ꯊꯣꯛꯏ ꯍꯥꯏꯅ ꯑꯩ ꯃꯌꯥꯝꯒꯤ ꯃꯐꯝꯗ ꯑꯩ ꯊꯝꯖꯅꯤꯡꯉꯤ꯫ ꯃꯌꯥꯝ ꯄꯨꯝꯅꯃꯛ ꯀꯥꯎꯃꯤꯟꯅꯔꯣꯏꯁꯤ꯫ ꯑꯁꯤꯈꯛ ꯑꯩ ꯃꯌꯥꯝꯗ ꯑꯩ ꯑꯄꯤꯜ ꯑꯣꯏꯅ ꯊꯝꯖꯅꯤꯡꯉꯤ꯫ ꯑꯩꯈꯣꯏ ꯃꯃꯥꯡꯗ ꯇꯧꯔꯛꯇꯕꯅꯤꯅ ꯍꯟꯗꯛꯁꯤꯒꯩ ꯍꯧꯗꯣꯛꯑꯕꯅꯤꯅ ꯆꯍꯤ 24 ꯁꯨꯖꯜꯂꯦ꯫ ꯑꯗꯨꯅ ꯑꯁꯤꯒꯤꯒ ꯂꯣꯏꯅ ꯂꯣꯏꯅꯅ ꯍꯧꯖꯤꯛ ꯃꯅꯤꯄꯨꯔ ꯈꯥꯝꯕꯤ ꯃꯩ ꯍꯧꯔꯦ꯫ ꯄ꯭ꯔꯦꯁꯤꯗꯦꯟꯁꯤꯌꯦꯜ ꯁ꯭ꯄꯤꯆ ꯇꯥꯃꯤꯟꯅꯕꯒꯤ ꯇꯥꯟꯖꯥꯗꯨ ꯑꯩꯈꯣꯏ ꯂꯧꯃꯤꯟꯅꯁꯤ꯫ ꯉꯁꯤꯒꯤ ꯊꯧꯔꯝꯁꯤꯒꯤ ꯄ꯭ꯔꯦꯁꯤꯗꯦꯟ ꯑꯣꯏꯕꯤꯔꯤꯕ ꯃꯤꯡ ꯑꯣꯏꯅ ꯍꯪꯒꯠꯆꯔꯕꯗ R.K. ꯁꯅꯥꯍꯜ ꯁꯤꯡꯍꯕꯨ ꯄ꯭ꯔꯦꯁꯤꯗꯦꯟꯁꯤꯌꯦꯜ ꯁ꯭ꯄꯤꯆ ꯊꯝꯕꯤꯅꯕꯒꯤꯗꯃꯛ ꯅꯧꯂꯨꯛꯅ ꯅꯤꯡꯁꯤꯡꯖꯔꯤ꯫ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯍꯥꯟꯕꯗ ꯃꯤꯌꯥꯝꯗ ꯑꯩꯒꯤ ꯑꯦꯄꯣꯂꯣꯖꯤ ꯑꯃꯇꯪ ꯊꯝꯖꯒꯦ꯫ ꯃꯗꯨꯗꯤ ꯀꯔꯤꯅꯣ ꯍꯥꯏꯕꯗ, ꯑꯁꯤꯒꯨꯝꯕ ꯄꯦꯇ꯭ꯔꯤꯑꯣꯇꯤꯛ ꯑꯣꯏꯕ ꯑꯃꯁꯨꯡ ꯏꯅꯥꯠꯀꯤ ꯑꯣꯏꯕ ꯊꯧꯔꯝꯗ ꯑꯩꯅ ꯉꯁꯤ ꯑꯩꯒꯤ ꯗ꯭ꯔꯦꯁ ꯀꯣꯗꯁꯦ ꯁꯨꯃꯥꯏꯅ ꯇꯧꯅ ꯂꯥꯛꯄꯁꯦ, ꯃꯁꯤ ꯍꯥꯏꯗꯤ ꯌꯥꯝꯅ ꯏꯁꯥꯃꯛꯁꯨ ꯌꯥꯝꯅ ꯍꯥꯏꯗꯤ ꯅꯨꯡꯉꯥꯏꯇꯕ ꯑꯃ ꯐꯤꯜ ꯇꯧꯔꯤ꯫ ꯑꯦꯛꯆꯨꯋꯦꯂꯤ ꯑꯁꯤꯒꯤ ꯃꯤꯇꯤꯡꯁꯤꯒꯤ ꯄꯥꯎꯁꯦ ꯑꯩ ꯂꯈꯤꯄꯨꯔ ꯌꯧꯗꯣꯔꯦ꯫ ꯑꯩ ꯊꯕꯛ ꯑꯃ ꯆꯠꯆꯕꯗꯒꯤ ꯂꯈꯤꯄꯨꯔ ꯌꯧꯒꯗꯕꯗꯨꯒ ꯌꯥꯝꯕꯨꯡ ꯃꯤꯇꯤꯡ ꯑꯃ ꯇꯧꯗꯣꯔꯤ, ꯁꯤꯈꯩꯁꯤꯒ ꯌꯥꯎꯕꯤꯔꯗꯤ ꯌꯥꯝ ꯅꯨꯡꯉꯥꯏꯅꯤ ꯍꯥꯏꯕꯗꯨꯒꯗꯤ, ꯑꯩꯒꯤ ꯗ꯭ꯔꯦꯁ ꯀꯣꯗꯁꯤꯅ ꯃꯑꯣꯡ ꯆꯥꯗ꯭ꯔꯁꯨ ꯃꯌꯥꯝꯅ ꯅꯨꯡꯉꯥꯏꯕꯤꯅꯤ ꯍꯥꯏꯕ ꯇꯥꯔꯕꯗꯤ ꯌꯥꯎꯐꯝ ꯊꯣꯛꯏ ꯍꯥꯏꯗꯅ ꯑꯩ ꯊꯕꯛꯇꯣ ꯊꯥꯗꯣꯛꯑꯦ ꯍꯥꯏꯔꯒ ꯃꯤꯇꯤꯡꯁꯦ ꯌꯥꯎꯖꯕꯅꯤ꯫ ꯑꯦꯅꯤꯋꯦ, ꯉꯁꯤꯒꯤ ꯑꯁꯤꯒꯨꯝꯂꯕ ꯃꯅꯤꯄꯨꯔ ꯏꯇꯤꯍꯥꯁꯇ ꯃꯌꯦꯛ ꯂꯥꯅ ꯏꯗꯨꯅ ꯊꯝꯈ꯭ꯔꯕ The Great June Uprising Day ꯍꯥꯏꯅ ꯈꯪꯅꯈ꯭ꯔꯕ ꯖꯨꯟ 18ꯒꯤ ꯊꯧꯗꯣꯛꯀ ꯃꯔꯤ ꯂꯩꯅꯅ ꯁꯤꯔꯤꯕꯥꯔ GPꯒꯤ ꯀꯝꯃꯨꯅꯤꯇꯤ ꯍꯣꯜꯗꯁꯨ ꯄꯥꯡꯊꯣꯛꯂꯤꯕ ꯑꯁꯤꯒꯨꯝꯕ ꯑꯣꯕꯖꯔꯕꯦꯁꯟ ꯑꯁꯤꯗ ꯁꯔꯨꯛ ꯌꯥꯕꯤꯔꯤꯕ, ꯃꯔꯨꯑꯣꯏꯅ ꯗꯥꯏꯁꯇ ꯂꯩꯇꯦꯡꯕꯤꯔꯤꯕ ꯃꯩꯔꯥ ꯄꯥꯏꯕꯤꯒꯤ ꯏꯆꯦ ꯏꯕꯦꯝꯃ, ꯃꯔꯨꯞ ꯃꯄꯥꯡꯁꯤꯡ, ꯑꯗꯨꯗꯒꯤ ꯈ꯭ꯋꯥꯏꯗꯒꯤ ꯅꯨꯡꯉꯥꯏꯕ ꯑꯃꯅ ꯀꯔꯤꯅꯣ ꯍꯥꯏꯕꯗ, ꯑꯩꯈꯣꯏꯒꯤ ꯔꯣꯡꯃꯥꯏ ꯏꯆꯟ ꯏꯆꯦ ꯈꯔ ꯑꯩꯒꯤ ꯍꯥꯏꯗꯤ ꯃꯤꯠꯌꯦꯡꯗ ꯎꯖꯕꯁꯦ, ꯃꯁꯤ ꯈ꯭ꯋꯥꯏꯗꯒꯤ ꯅꯨꯡꯉꯥꯏꯕ ꯑꯃꯅꯤ꯫ ꯀꯔꯤꯅꯣ ꯍꯥꯏꯗꯤ, ꯑꯩꯈꯣꯏꯅ ꯁꯦꯟꯁ ꯑꯣꯐ ꯏꯟꯇꯤꯒ꯭ꯔꯤꯇꯤ, ꯑꯩꯈꯣꯏꯒꯤ ꯌꯨꯅꯤꯇꯤ, ꯑꯩꯈꯣꯏ ꯃꯩꯇꯩ ꯂꯝꯗꯝꯁꯤꯗ ꯂꯩꯃꯤꯟꯅꯔꯤꯕ ꯇꯣꯉꯥꯟ ꯇꯣꯉꯥꯟꯕ ꯁꯥꯒꯩꯒꯤ ꯏꯆꯤꯟ ꯏꯅꯥꯎꯁꯤꯡ, ꯃꯔꯨꯞ ꯃꯄꯥꯡ, ꯏꯆꯟ ꯏꯆꯦ, ꯔꯤꯐ꯭ꯔꯦꯁꯃꯦꯟ ꯑꯁꯤ ꯐꯪꯕꯤꯔꯦ ꯍꯥꯏꯔꯒ ꯃꯌꯥꯝ ꯄꯨꯝꯅꯃꯛ ꯂꯦꯡꯕꯤꯌꯨ ꯑꯃꯁꯨꯡ ꯃꯤꯐꯝ ꯑꯁꯤ ꯃꯇꯥꯡ ꯑꯁꯤꯗ ꯂꯣꯏꯁꯤꯟꯖꯔꯦ ꯍꯥꯏꯗꯨꯅ ꯑꯩ ꯃꯌꯥꯝꯗ ꯈꯪꯍꯟꯖꯔꯤ꯫ ꯍꯔꯥꯎꯒꯤ ꯔꯤꯐ꯭ꯔꯦꯁꯃꯦꯟ ꯈꯦꯆ꯭ꯔꯤ ꯑꯣꯏꯅ ꯃꯌꯥꯝꯗ ꯆꯦꯟꯖꯔꯤ꯫ ꯑꯩꯒꯤ ꯚꯤꯗꯤꯑꯣꯁꯦ ꯂꯥꯏꯛ, ꯁꯤꯌꯔ ꯑꯃ ꯁꯕꯁꯀ꯭ꯔꯥꯏꯕ ꯇꯧꯕꯤꯌꯨ꯫